ꯑꯁꯨꯝꯅ ꯅꯨꯃꯤꯠ ꯑꯗꯨꯁꯨ ꯍꯧꯈ꯭ꯔꯦ꯫ ꯊꯣꯏꯍꯟꯕꯗꯨ ꯁ꯭ꯀꯨꯜ ꯆꯠꯅꯕ ꯊꯣꯛꯂꯛꯏ꯫ ꯃꯌꯥꯏ ꯀꯥ ꯌꯧꯔꯛꯄ ꯑꯗꯨꯋꯥꯏꯗ ꯃꯄꯥ ꯔꯇꯟꯅ ꯋꯥꯔꯤ ꯁꯥꯟꯅꯕ ꯑꯗꯨ ꯇꯥꯔꯝꯃꯤ꯫ "ꯍꯣꯏꯅꯦ, ꯍꯣꯏꯅꯦ꯫ ꯑꯗꯨ ꯕꯣꯕꯥ, ꯃꯆꯥꯗꯨꯗꯤ ꯁꯤꯔꯝꯂꯅꯤ ꯀꯩꯅꯣ?" "ꯑꯗꯣ ꯋꯥꯐꯝꯁꯤ ꯃꯅꯥ ꯃꯅꯤ ꯅꯥꯏꯍꯟꯒꯅꯣ꯫ ꯃꯥꯗꯤ ꯂꯣꯏꯁꯤꯟꯕ ꯌꯥꯗ꯭ꯔꯤꯅꯦ꯫ ꯑꯩꯈꯣꯏꯒꯤ ꯊꯕꯛ ꯄꯨꯝꯅꯃꯛ ꯈꯪꯂꯤꯕꯅꯦ꯫ ꯑꯗꯨꯅ ꯌꯥꯗꯦ꯫" "ꯐꯔꯦ꯫ ꯑꯗꯨꯗꯤ ꯑꯩꯁꯨ ꯊꯝꯃꯒꯦ꯫ ꯀꯣꯟꯅ ꯁꯥꯟꯅꯁꯤ꯫" ꯊꯣꯏꯍꯦꯟꯕ ꯉꯛꯅ ꯇꯥꯔꯝꯃꯤ꯫ ꯑꯗꯨꯕꯨ ꯀꯩꯁꯨ ꯍꯦꯟꯅ ꯈꯟꯖꯤꯟꯕ ꯇꯧꯔꯨꯗ꯭ꯔꯦ꯫ ꯁ꯭ꯀꯨꯜ ꯊꯦꯡꯈ꯭ꯔꯦꯅ ꯍꯥꯊꯨ ꯍꯥꯊꯨ ꯑꯃꯨꯛ ꯊꯣꯛꯂꯛꯄꯗ ꯃꯃꯥ ꯁꯅꯥꯔꯩ ꯂꯩꯔꯝꯃꯤ꯫ "ꯕꯨꯡꯉꯣ, ꯁ꯭ꯀꯨꯜ ꯆꯠꯀꯗꯧꯔꯕ꯭ꯔꯥ?" "ꯍꯣꯏ ꯃꯃꯥ, ꯆꯠꯂꯗꯧꯅꯦ꯫" "ꯐꯔꯦ, ꯐꯔꯦ꯫ ꯑꯗꯣ ꯍꯣꯔꯦꯟꯅꯦ, ꯅꯪꯅ ꯍꯜꯂꯛꯄꯗ ꯅꯪ ꯀꯀꯥ ꯍꯣꯏꯗ ꯑꯝꯇ ꯆꯪꯉꯝꯃꯨ꯫ ꯕꯨꯕꯣꯛꯅꯅꯦ, ꯅꯪ ꯎꯅꯤꯡꯉꯦ ꯍꯥꯏꯕꯅꯦ꯫" "ꯑꯁ, ꯍꯣꯏ, ꯆꯪꯉꯝꯒꯦ꯫" "ꯏꯟꯊꯤꯖꯅ ꯆꯠꯂꯨꯀꯣ꯫" ꯊꯣꯏꯍꯦꯟꯕꯁꯨ ꯁ꯭ꯀꯨꯜꯗ ꯂꯥꯛꯏ꯫ ꯒꯦꯠꯇ ꯄꯥꯔꯤ ꯂꯦꯞꯄꯒ ꯂꯩꯔꯝꯕ ꯑꯗꯨꯗ ꯒꯥꯔꯤ ꯑꯗꯨ ꯈꯥꯝꯂꯒ, "ꯍꯣꯏ, ꯀꯩꯅꯣ ꯅꯪꯅ ꯇꯧꯔꯤꯗꯨꯅ? ꯀꯅꯥ ꯉꯥꯏꯔꯤꯅꯣ?" ꯄꯥꯔꯤꯅ, "ꯍꯣ, ꯏꯇꯨ ꯉꯥꯏꯔꯤꯕ꯫" ꯊꯣꯏꯍꯦꯟꯕꯁꯨ ꯀꯨꯝꯊꯔꯛꯑꯒ, "ꯄ꯭ꯔꯤꯌꯥ ꯉꯥꯏꯔꯤꯔꯣ? ꯌꯥꯝ ꯈꯪꯅ ꯍꯥꯏꯔꯛꯑꯦ꯫ ꯑꯁ, ꯕꯦꯔꯥꯅꯦ꯫ ꯑꯗꯣ ꯑꯩ ꯄ꯭ꯔꯤꯌꯥꯒ ꯑꯝꯇ ꯎꯅꯒꯦꯅ꯫ ꯑꯁ, ꯀꯤꯕ ꯑꯃ ꯌꯥꯎꯔꯦ ꯅꯪꯒꯤꯁꯤꯗꯤ꯫" ꯊꯣꯏꯍꯦꯟꯕꯅ ꯄꯥꯔꯤꯗ ꯃꯃꯤꯠ ꯐꯩꯅ ꯌꯦꯡꯂꯒ, "ꯍꯩ, ꯌꯣꯡ, ꯅꯇꯨꯗꯣ ꯀꯩꯁꯨ ꯇꯧꯕꯤꯔꯣꯏꯅꯦ꯫ ꯏꯇꯨꯒꯤ ꯄꯥꯎ ꯍꯪꯒꯦ ꯇꯧꯕ, ꯈꯪꯉꯕ?" ꯄꯥꯔꯤ ꯅꯣꯛꯑꯒ, "ꯐꯥꯒꯤ ꯇꯧꯅꯤꯍꯦ꯫" ꯂꯥꯞꯇꯛꯅ ꯄ꯭ꯔꯤꯌꯥ ꯂꯥꯛꯄꯗꯨ ꯎꯕꯗ, "ꯏꯁ, ꯂꯥꯛꯑꯦ ꯇꯨ ꯑꯥꯗ꯫" ꯄ꯭ꯔꯤꯌꯥꯁꯨ ꯂꯥꯛꯏ꯫ ꯄ꯭ꯔꯤꯌꯥꯅ, "ꯀꯩꯅꯣ, ꯒꯦꯠꯁꯤꯗ ꯀꯩꯗꯧꯔꯤꯕ?" ꯄꯥꯔꯤꯅ, "ꯏꯇꯨ ꯉꯥꯏꯔꯤꯅꯦ꯫" "ꯑꯣ, ꯑꯗꯨꯔꯥ?" "ꯑꯍꯣꯏ꯫" ꯊꯣꯏꯍꯦꯟꯕ ꯑꯅꯤꯗꯨꯒꯤ ꯃꯇꯧ ꯑꯗꯨꯗ ꯅꯣꯛꯂꯒ, "ꯑꯁ, ꯌꯥꯔꯦꯁꯦ꯫ ꯑꯗꯣ ꯄ꯭ꯔꯤꯌꯥ, ꯑꯩ ꯀꯩꯅꯣꯝ ꯍꯪꯒꯦ꯫" "ꯍꯪꯉꯣ꯫" "ꯂꯩꯁꯅꯥꯗꯣ ꯅꯨꯄꯥ ꯈꯪꯅꯕ ꯂꯩꯕ꯭ꯔꯣ?" ꯄ꯭ꯔꯤꯌꯥꯗꯨ ꯅꯣꯛꯑꯒ, "ꯀꯩꯅꯣ, ꯂꯩꯇ꯭ꯔꯗꯤ?" ꯊꯣꯏꯍꯦꯟꯕ ꯅꯣꯛꯂꯝꯕ ꯃꯥꯏꯊꯣꯡ ꯑꯗꯨ ꯍꯟꯖꯤꯟꯈꯤ꯫ ꯄ꯭ꯔꯤꯌꯥꯅ ꯑꯃꯨꯛ, "ꯅꯨꯄꯥꯗꯤ ꯑꯩꯈꯣꯏ ꯗꯗꯥꯁꯨ ꯈꯪꯅꯩ, ꯗꯥ ꯄꯥꯔꯤꯁꯨ ꯈꯪꯅꯩ, ꯂꯩꯀꯥꯏꯒꯤ ꯏꯅꯥꯎꯄꯥ, ꯏꯃꯥꯟꯅꯕ ꯂꯣꯏꯅ ꯈꯪꯅꯩ ꯀꯩꯅꯣ꯫" ꯊꯣꯏꯍꯦꯟꯕꯗꯨ ꯅꯣꯛꯊꯣꯔꯛꯏ, ꯄꯥꯔꯤꯁꯨ ꯅꯣꯛꯏ꯫ "ꯑꯁ, ꯑꯩꯅ ꯍꯥꯏꯗꯤ ꯑꯗꯨ ꯅꯠꯇꯦꯗ, ꯀꯣꯏꯅꯕ, ꯅꯨꯡꯁꯤꯅꯕ ꯂꯩꯕ꯭ꯔꯥ ꯍꯥꯏꯕꯅꯦ꯫" ꯄ꯭ꯔꯤꯌꯥ ꯉꯛꯅ ꯊꯣꯏꯍꯦꯟꯕꯗ ꯌꯦꯡꯂꯒ, "ꯍꯥ? ꯀꯩꯕꯣ?" ꯊꯣꯏꯍꯦꯟꯕꯁꯨ ꯏꯀꯥꯏꯕꯣꯏ ꯀꯩꯕꯣꯏ, "ꯀꯩꯅꯣꯅꯦ, ꯁꯨꯝ ꯍꯪꯕꯅꯦ꯫" ꯄ꯭ꯔꯤꯌꯥꯗꯨ ꯄꯥꯔꯤꯗ ꯌꯦꯡꯉꯤ꯫ ꯄꯥꯔꯤꯁꯨ ꯃꯤꯠꯆꯤ ꯑꯃ ꯈꯠꯂꯤ꯫ ꯄ꯭ꯔꯤꯌꯥ ꯒ꯭ꯌꯥꯟ ꯇꯥꯔꯗꯨꯅ ꯅꯣꯛꯊꯣꯔꯛꯏ꯫ "ꯍꯩꯃꯥ, ꯗꯥ ꯄꯥꯔꯤꯅ ꯍꯥꯏꯗꯣ ꯆꯨꯝꯃꯦꯗꯅ꯫" ꯊꯣꯏꯍꯦꯟꯕ ꯉꯛꯅ, "ꯍꯥ? ꯀꯩ ꯍꯥꯏꯕ ꯃꯥꯅ?" "ꯍꯣ, ꯗꯥ ꯊꯣꯏꯍꯦꯟꯕꯅ ꯂꯩꯁꯅꯥ ꯅꯨꯡꯁꯤ ꯍꯥꯏꯕꯁꯦ ꯈꯪꯉꯦꯕ꯫" ꯊꯣꯏꯍꯦꯟꯕ ꯏꯀꯥꯏꯔꯗꯨꯅ ꯄꯥꯔꯤꯗ ꯃꯃꯤꯠ ꯐꯩꯅ ꯌꯦꯡꯂꯝꯂꯒ ꯃꯃꯥꯏ ꯅꯣꯟꯊꯈꯤ꯫ ꯄꯥꯔꯤꯗꯨ ꯅꯣꯛꯑꯒ, "ꯌꯦꯡꯂꯛꯀꯅꯨꯗ, ꯅꯪꯒꯤ ꯅꯨꯡꯁꯤ ꯃꯤꯠꯌꯦꯡꯗꯣ꯫" ꯑꯍꯨꯝꯗꯨꯁꯨ ꯅꯣꯛꯃꯤꯟꯅꯩ꯫ ꯄ꯭ꯔꯤꯌꯥꯅ, "ꯗꯥ ꯊꯣꯏꯍꯦꯟꯕ, ꯈꯪꯅꯕꯕꯨꯗꯤ ꯂꯩꯇꯕꯅꯦ꯫ ꯃꯥ ꯁꯨꯝ ꯃꯆꯤꯡ ꯐꯠꯇꯕꯩꯅꯦ꯫ ꯑꯗꯣ ꯃꯥ ꯀꯣꯏꯌꯨꯗꯤ ꯌꯥꯔꯛꯑꯣꯏ꯫ ꯃꯇꯝ ꯋꯥꯠꯂꯤ ꯍꯥꯏꯔꯛꯀꯅꯤ꯫ ꯑꯗꯨꯒ ꯗꯥ ꯊꯣꯏꯍꯦꯟꯕ, ꯅꯪꯅ ꯑꯣꯏꯕꯁꯤꯗꯅꯦ, ꯌꯥꯔꯛꯇꯧꯕ ꯃꯥꯟꯗꯦꯗ꯫" ꯊꯣꯏꯍꯦꯟꯕ ꯉꯛꯅ, "ꯏ, ꯀꯩꯒꯤ?" "ꯗꯥ ꯊꯣꯏꯍꯦꯟꯕꯅ ꯍꯥꯟꯅ ꯍꯥꯏꯈ꯭ꯔꯤꯕ ꯃꯌꯥꯝꯗꯣ, ꯑꯩꯒꯤ ꯏꯇꯥꯗꯤ ꯅꯣꯏꯅ ꯃꯥꯒꯤ ꯄꯨꯛꯆꯦꯜ ꯈꯪꯉꯣꯏ꯫ ꯗꯥ ꯊꯣꯏꯍꯦꯟꯕ, ꯃꯥꯒꯤ ꯃꯃꯥ ꯃꯄꯥ ꯂꯩꯈꯤꯗ꯭ꯔꯦ꯫ ꯑꯗꯨꯕꯨ ꯆꯦ ꯌꯥꯏꯐꯕꯤꯅ ꯃꯥꯇꯕꯨ ꯃꯤ ꯑꯣꯏꯔꯕꯗꯤ ꯈꯟꯅ ꯂꯩꯁꯥꯕꯤ ꯑꯃꯅꯤ ꯍꯥꯏꯕ ꯀꯥꯎꯕ ꯃꯈꯩ ꯊꯕꯛ ꯑꯐꯪ ꯑꯐꯪꯕ ꯁꯨꯗꯨꯅ ꯌꯣꯛꯂꯛꯄꯅꯦ꯫ ꯍꯣꯏ, ꯂꯩꯁꯅꯥ ꯃꯉꯥꯎ ꯊꯤ꯫ ꯑꯗꯨꯕꯨ ꯃꯍꯥꯛ ꯐꯅ ꯂꯥꯡꯂꯕꯁꯨ ꯏꯃꯨꯡꯒꯤ ꯈꯟꯗꯕꯗꯤ ꯅꯠꯇꯦ꯫ ꯃꯆꯦꯕꯨ ꯀꯤꯅ ꯆꯠꯂꯤ꯫ ꯑꯗꯣ ꯗꯥ ꯊꯣꯏꯍꯦꯟꯕ, ꯃꯥꯅꯗꯤ ꯅꯪꯕꯨ ꯐꯖꯅ ꯁꯤꯡꯈ꯭ꯔꯦ꯫ ꯑꯩꯒ ꯗꯥ ꯄꯥꯔꯤꯒ ꯈꯪꯅꯕꯁꯤ ꯐꯥꯎꯕ ꯑꯩ ꯍꯥꯏꯗꯦ꯫ ꯀꯣꯟꯅ ꯈꯪꯖꯔꯛꯁꯅꯨꯅ꯫ ꯑꯩꯅ ꯍꯥꯏꯔꯗꯤ ꯃꯥ ꯁꯣꯏꯗꯅ ꯑꯩꯕꯨ ꯋꯥꯔꯧꯔꯛꯀꯅꯤ꯫" ꯊꯣꯏꯍꯦꯟꯕ ꯄ꯭ꯔꯤꯌꯥꯅ ꯍꯥꯏꯔꯤꯕ ꯑꯗꯨ ꯇꯥꯔꯒ ꯍꯥꯏꯐꯦꯠꯇꯤ ꯏꯀꯥꯏꯔꯝꯃꯤ꯫ ꯑꯗꯨꯕꯨ ꯅꯨꯡꯁꯤꯕ ꯑꯣꯏꯔꯨꯕꯅ ꯇꯞꯅ ꯍꯥꯏꯔꯛꯏ, "ꯄ꯭ꯔꯤꯌꯥ, ꯑꯩ ꯃꯥꯒꯤ ꯃꯐꯝꯗ ꯂꯥꯜꯂꯦ ꯍꯥꯏꯖꯒꯅꯤ꯫ ꯌꯥꯔꯒꯗꯤ ꯅꯪꯅ ꯑꯃꯨꯛꯇ ꯃꯥꯒ ꯑꯩꯒ ꯎꯅꯅꯕ ꯁꯤꯟꯕꯤꯌꯣ꯫" ꯄ꯭ꯔꯤꯌꯥꯁꯨ ꯊꯣꯏꯍꯦꯟꯕꯒꯤ ꯃꯇꯧ ꯑꯗꯨꯗ ꯅꯨꯡꯉꯥꯏꯇ꯭ꯔꯗꯨꯅ, "ꯗꯥ ꯊꯣꯏꯍꯦꯟꯕ, ꯑꯩ ꯁꯣꯏꯗꯅ ꯌꯥꯅꯕ ꯍꯥꯏꯒꯦ꯫ ꯀꯩꯁꯨ ꯍꯦꯟꯅ ꯈꯟꯖꯤꯜꯂꯨꯅꯨ, ꯑꯩ ꯍꯥꯏꯒꯦꯕꯀꯣ꯫" ꯄꯥꯔꯤꯅ, "ꯚꯥꯏ, ꯀꯩꯁꯨ ꯈꯜꯂꯨꯅꯨꯁꯦ꯫ ꯂꯥꯛꯑꯣ, ꯀ꯭ꯂꯥꯁꯇ ꯆꯪꯂꯁꯦ꯫" ꯑꯍꯨꯝꯗꯨꯁꯨ ꯀ꯭ꯂꯥꯁꯇ ꯆꯪꯈ꯭ꯔꯦ꯫ ꯁꯣꯝꯗꯅ ꯑꯟꯖꯂꯤꯅ, "ꯂꯩꯁꯅꯥ, ꯍꯣꯔꯦꯟꯗꯤ ꯊꯕꯛ ꯑꯃꯇ ꯆꯠꯃꯤꯟꯅꯧꯁꯦ꯫" "ꯀꯩ ꯊꯕꯛꯅꯣ?" "ꯑꯩꯈꯣꯏ ꯑꯃꯗꯣ ꯂꯥꯛꯑꯦ, ꯊꯣꯛꯂꯛꯑꯦ ꯍꯥꯏꯌꯦꯕ꯫ ꯑꯗꯣ ꯎꯅꯧꯁꯦꯕꯀꯣ꯫ ꯑꯁ, ꯑꯩ ꯇꯜꯂꯤꯗ꯫ ꯌꯥꯗꯕ ꯌꯥꯔꯣꯏꯀꯣ, ꯀꯨꯏꯔꯣꯏꯕꯀꯣ, ꯀꯣ꯫ ꯂꯩꯁꯅꯥ ꯇꯜꯂꯁꯨ ꯑꯟꯖꯂꯤꯅ ꯅꯨꯡꯉꯥꯏꯔꯔꯣꯏ ꯈꯟꯗꯨꯅ ꯍꯣꯏ ꯍꯥꯏꯔꯤ꯫ ꯀ꯭ꯂꯥꯁ ꯂꯣꯏꯔꯗꯨꯅ ꯁꯨꯇꯤ ꯊꯥꯔꯤ꯫ ꯁꯨꯇꯤ ꯊꯥꯕꯒ ꯑꯟꯖꯂꯤꯒ ꯂꯩꯁꯅꯥꯒ ꯄꯨꯟꯅ ꯒꯥꯔꯗꯦꯟ ꯑꯃꯗ ꯂꯥꯛꯏ꯫ ꯂꯩꯁꯅꯥꯅ, "ꯑꯁ, ꯋꯥꯠꯂꯤꯕꯣ? ꯑꯩ ꯐꯣꯟ ꯇꯧꯒꯦꯀꯣ ꯑꯝꯇ꯫" ꯑꯁꯤ ꯍꯥꯏꯔꯒ ꯐꯣꯟ ꯂꯧꯊꯣꯛꯇꯨꯅ ꯀꯣꯜ ꯇꯧꯏ꯫ "ꯍꯜꯂꯣ?" ꯑꯦꯂꯦꯛꯁꯅ, "ꯑꯩ ꯁꯣꯝꯗ ꯂꯩꯌꯦ, ꯑꯩ ꯅꯪ ꯎꯔꯦ꯫" ꯑꯟꯖꯂꯤ ꯀꯣꯏꯌꯦꯡ ꯌꯦꯡꯕꯗ ꯎꯔꯦ, ꯑꯦꯂꯦꯛꯁꯅ ꯂꯦꯞꯄꯒ ꯃꯈꯨꯠ ꯍꯥꯏꯗꯨꯅ ꯂꯩꯕ ꯑꯗꯨ꯫ "ꯑꯣ, ꯑꯣ, ꯎꯔꯦ, ꯎꯔꯦ, ꯗꯗꯥ, ꯑꯩ ꯂꯥꯛꯑꯒꯦ꯫" ꯑꯁꯤ ꯍꯥꯏꯔꯒ ꯐꯣꯟ ꯊꯝꯃꯤ꯫ ꯂꯩꯁꯅꯥꯒ ꯄꯨꯟꯅ ꯑꯦꯂꯦꯛꯁ ꯍꯣꯏꯒꯤ ꯃꯅꯥꯛ ꯇꯝꯅ ꯂꯥꯛꯏ꯫ ꯔꯤꯀꯤꯅ, "ꯑꯦ, ꯑꯉꯥꯡꯅꯤꯅꯦ ꯁꯤꯗꯤ꯫" "ꯃꯥꯅꯦ, ꯐꯦꯁꯕꯨꯛꯇ ꯈꯪꯅꯕꯅꯦ꯫ ꯑꯉꯥꯡ ꯑꯣꯏꯔꯁꯨ ꯌꯥꯔꯦꯗ, ꯅꯨꯡꯁꯤꯈ꯭ꯔꯦꯗ꯫ ꯌꯥꯝ ꯋꯥꯏꯅ, ꯑꯉꯥꯡ ꯑꯣꯏꯃꯜꯂꯦ, ꯕꯤꯠ ꯂꯩꯇꯦ꯫ ꯃꯃꯥꯟꯅꯕꯤ ꯑꯃ ꯌꯥꯎꯔꯦ, ꯑꯁꯤꯅ ꯅꯪ ꯀꯣꯏꯔꯣ꯫" "ꯌꯥꯖꯔꯦ, ꯌꯥꯖꯔꯦ, ꯄꯥꯝꯖꯗ꯭ꯔꯦ꯫" ꯂꯩꯁꯅꯥꯅ, "ꯑꯟꯖꯂꯤ, ꯑꯁꯤꯗꯤ ꯑꯍꯟ ꯑꯣꯏꯃꯟꯗ꯭ꯔꯥ?" "ꯑꯣꯏꯔ ꯀꯩꯗꯧꯔꯒꯦꯅꯦ?" ꯑꯟꯖꯂꯤ ꯑꯦꯂꯦꯛꯁ ꯍꯣꯏꯒꯤ ꯃꯅꯥꯛꯇ ꯌꯧꯔꯛꯏ꯫ ꯑꯟꯖꯂꯤꯅ, "ꯗꯥ, ꯌꯧꯔꯛꯄ ꯀꯌꯥꯝ ꯀꯨꯏꯔꯒꯦ?" "ꯀꯨꯏꯗ꯭ꯔꯤꯗ, ꯑꯩꯈꯣꯏ ꯁꯨꯇꯤꯡꯒꯤ ꯂꯥꯛꯄꯅꯦ꯫" "ꯑꯣ, ꯌꯥꯝꯕꯨꯡ ꯆꯤꯡꯂꯦꯝꯕꯒꯤꯔꯥ?" "ꯃꯥꯅꯦ꯫" ꯂꯩꯁꯅꯥ ꯉꯛꯅ ꯃꯆꯤꯟꯗ, "ꯍꯥ, ꯌꯥꯝꯕꯨꯡꯕ? ꯑꯗꯨꯗꯤ ꯑꯥꯔ.ꯀꯦ. ꯆꯤꯡꯂꯦꯝꯕ?" ꯑꯦꯂꯦꯛꯁꯅ, "ꯍꯩꯃꯥ, ꯑꯩꯗꯤ ꯎꯕꯨ ꯎꯔꯨꯗ꯭ꯔꯦ꯫ ꯏꯆꯜꯒꯤ ꯃꯤꯡꯗꯤ ꯀꯩ ꯀꯧꯕ?" ꯂꯩꯁꯅꯥ ꯃꯪꯂꯝꯕꯗꯤ, "ꯍꯥ, ꯗꯗꯥ, ꯑꯩ ꯂꯩꯁꯅꯥ ꯀꯧꯋꯦ꯫" "ꯑꯣ, ꯑꯣ, ꯑꯗꯣ ꯁꯨꯇꯤꯡꯗꯤ ꯇꯧꯍꯧꯋꯦ, ꯆꯪꯂꯨꯁꯤꯔꯥ ꯁꯣꯝꯗ?" "ꯂꯥꯛꯑꯣ, ꯆꯪꯂꯨꯁꯦ, ꯂꯥꯛꯈꯩ ꯂꯥꯛꯑꯒ꯫" ꯂꯩꯁꯅꯥꯁꯨ ꯍꯣꯏ ꯃꯥꯏ ꯍꯥꯏꯗ꯭ꯔꯦ, ꯆꯤꯡꯂꯦꯝꯕꯕꯨ ꯎꯅꯒꯦꯅ ꯈꯜꯂꯤ꯫ ꯃꯔꯤꯗꯨ ꯆꯪꯂꯛꯏ, ꯑꯗꯨꯒ ꯃꯐꯝ ꯑꯃꯗ ꯐꯝꯂꯒ ꯂꯩ꯫ ꯂꯩꯁꯅꯥꯗꯨ ꯑꯦꯂꯦꯛꯁꯇ ꯌꯦꯡꯂꯒ, "ꯗꯥ ꯑꯦꯂꯦꯛꯁ, ꯌꯥꯝꯕꯨꯡꯗ ꯑꯃꯨꯛꯇ ꯎꯅꯒꯦ ꯌꯥꯒꯗ꯭ꯔꯥ?" ꯑꯦꯂꯦꯛꯁ, ꯔꯤꯀꯤ ꯑꯃꯗꯤ ꯑꯟꯖꯂꯤ ꯉꯛꯅ ꯌꯦꯡꯂꯒ ꯂꯩ꯫ ꯑꯦꯂꯦꯛꯁꯅ, "ꯍꯣꯏ, ꯌꯥꯅꯤꯌꯦ꯫ ꯑꯗꯣ ꯃꯥ ꯎꯅꯒꯦ ꯍꯥꯏꯔꯗꯤ ꯅꯪ ꯆꯪꯂꯒ ꯀꯧꯋꯣ꯫ ꯌꯥꯅꯤꯌꯦ, ꯀꯩꯁꯨꯝ ꯍꯥꯏꯔꯛꯑꯣꯏꯌꯦ꯫ ꯃꯤ ꯂꯥꯛꯇ ꯋꯥꯠꯂꯤꯕꯅꯦ꯫" ꯂꯩꯁꯅꯥꯁꯨ ꯍꯣꯏ ꯍꯥꯏꯔꯒ ꯐꯨꯛ ꯍꯧꯒꯠꯇꯨꯅ ꯆꯠꯈ꯭ꯔꯦ꯫ ꯔꯤꯀꯤꯅ, "ꯀꯩꯅꯣ ꯃꯥꯏꯁꯤꯅ? ꯃꯥ ꯈꯪꯂꯔꯣꯏ꯫ ꯑꯩ ꯆꯠꯂꯨꯒꯦ꯫ ꯅꯣꯏ ꯑꯅꯤ ꯋꯥꯔꯤ ꯁꯥꯟꯅꯔꯝꯃꯣ꯫" ꯑꯁꯤ ꯍꯥꯏꯔꯒ ꯔꯤꯀꯤꯁꯨ ꯂꯩꯁꯅꯥꯒꯤ ꯃꯇꯨꯡꯗ ꯏꯟꯅꯔꯛꯏ꯫ ꯂꯩꯁꯅꯥꯗꯨ ꯁꯨꯝ ꯂꯥꯛꯄꯗ ꯃꯌꯥꯝ ꯇꯤꯟꯐꯝ ꯑꯗꯨ ꯎꯕꯗ ꯀꯣꯏꯌꯦꯡ ꯌꯦꯡꯉꯤ꯫ ꯎꯔꯦ, ꯆꯤꯡꯂꯦꯝꯕꯗꯨ ꯐꯝꯂꯒ ꯂꯩꯕ ꯑꯗꯨ꯫ ꯂꯩꯁꯅꯥ ꯀꯃꯥꯏꯅ ꯀꯧꯁꯤꯒꯦ ꯈꯜꯂꯤ꯫ ꯐꯠ ꯍꯦꯛꯇ ꯀꯧꯕꯁꯨ ꯌꯥꯗꯕꯅꯤꯅ ꯇꯧꯐꯝ ꯈꯪꯗ ꯌꯦꯡꯂꯒ ꯂꯩ꯫ ꯔꯤꯀꯤꯅ ꯆꯪꯁꯤꯜꯂꯛꯇꯨꯅ, "ꯂꯩꯁꯅꯥ ꯍꯥꯏꯕ ꯅꯠꯇ꯭ꯔꯣ?" ꯂꯩꯁꯅꯥ ꯐꯠ ꯔꯤꯀꯤꯗ ꯌꯦꯡꯂꯒ, "ꯑꯧ, ꯃꯥꯅꯦ꯫" "ꯑꯗꯣ ꯀꯩ ꯍꯥꯏꯅꯤꯡꯒꯦ? ꯁꯔꯗ ꯑꯩ ꯍꯥꯏꯕꯤꯒꯦ, ꯀꯧꯊꯣꯛꯎꯒꯦ꯫ ꯍꯦꯔꯣꯅꯤ ꯂꯥꯛꯇ꯭ꯔꯦ ꯍꯥꯏꯕꯅꯦ, ꯋꯥꯠꯂꯤ ꯃꯥꯜꯂꯦ꯫" ꯂꯩꯁꯅꯥꯗꯨ ꯔꯤꯀꯤꯗ ꯌꯦꯡꯂꯒ ꯈꯔ ꯊꯨꯅ, "ꯗꯗꯥꯅ ꯑꯝꯇ ꯀꯧꯊꯣꯛꯄꯤꯌꯣ, ꯑꯩ ꯑꯔꯨꯕ ꯋꯥ ꯑꯝꯇ ꯍꯥꯏꯒꯦ ꯇꯧꯅꯦ꯫" ꯔꯤꯀꯤꯁꯨ ꯍꯣꯏ ꯍꯥꯏꯔꯒ ꯆꯤꯡꯂꯦꯝꯕꯒꯤ ꯃꯅꯥꯛꯇ ꯂꯥꯛꯏ꯫ ꯁꯣꯝꯗꯅ ꯀꯦꯃꯦꯔꯥꯃꯦꯟ ꯑꯗꯨꯅ, "ꯀꯩꯅꯣ ꯍꯧꯖꯤꯛ ꯐꯥꯎꯕ ꯂꯥꯛꯇ꯭ꯔꯤꯁꯤꯕꯣ? ꯁꯤꯟ ꯌꯥꯝꯕꯁꯨ ꯅꯠꯇꯦ, ꯔꯥꯏꯇꯔ ꯃꯁꯥꯃꯛ ꯐꯥꯎꯕ ꯂꯥꯛꯂꯒ ꯉꯥꯏꯔꯦ꯫ ꯍꯧꯖꯤꯛ ꯐꯥꯎ ꯂꯥꯛꯇ꯭ꯔꯤꯁꯤꯅꯗꯤ ꯀꯔꯝ ꯀꯥꯟꯗ ꯂꯥꯛꯀꯗꯧꯔꯤꯕ?" ꯗꯤꯔꯦꯛꯇꯔ ꯑꯗꯨꯅ, "ꯈꯪꯗ꯭ꯔꯦꯗ ꯑꯩꯁꯨ, ꯂꯥꯛꯑꯦ ꯂꯥꯛꯑꯦ ꯍꯥꯏꯔꯒ ꯉꯁꯥꯏꯗꯩꯅꯦ ꯆꯤꯡꯂꯦꯝꯕꯅ ꯉꯥꯏ ꯂꯩꯁꯦ꯫ ꯃꯤꯁꯨ ꯁꯥꯎꯅꯤꯡꯂꯝꯃꯅꯤ꯫" ꯆꯤꯡꯂꯦꯝꯕꯗꯨ ꯉꯟꯅ ꯂꯥꯛꯄꯅꯤ꯫ ꯂꯥꯛꯄ ꯀꯨꯏꯁꯤꯜꯂꯛꯄ ꯑꯗꯨꯗ ꯏ ꯀꯥꯕꯅ ꯂꯣꯏꯔꯦ꯫ ꯇꯟꯖꯥ ꯑꯗꯨꯗ ꯔꯤꯀꯤ ꯆꯪꯂꯛꯑꯒ ꯆꯤꯡꯂꯦꯝꯕꯒꯤ ꯅꯥꯀꯣꯡ ꯃꯌꯥꯗ, "ꯁꯥꯔ, ꯅꯨꯄꯤ ꯃꯆꯥ ꯑꯃꯅ ꯁꯥꯔꯒ ꯑꯔꯨꯕ ꯋꯥꯔꯤ ꯁꯥꯟꯅꯅꯤꯡꯉꯦ ꯍꯥꯏꯌꯦ꯫" ꯆꯤꯡꯂꯦꯝꯕꯗꯨ ꯔꯤꯀꯤꯗ ꯌꯦꯡꯂꯒ, "ꯀꯅꯥꯅꯣ ꯍꯥꯏꯁꯦ? ꯁꯤꯗ ꯂꯥꯛꯄꯗꯤ ꯀꯩꯗꯧꯕ?" ꯔꯤꯀꯤ ꯇꯞꯅ ꯂꯨꯞꯊꯔꯒ, "ꯁꯥꯔ, ꯃꯣꯏꯗꯣ ꯑꯔꯨꯕ ꯋꯥ꯫" ꯋꯥ ꯃꯈꯥ ꯇꯥꯕ ꯅꯪꯗ꯭ꯔꯤꯉꯩ ꯃꯈꯨꯠ ꯊꯥꯡꯒꯠꯂꯒ, "ꯀꯥꯏꯗ ꯂꯩꯍꯧꯒꯦ?" ꯔꯤꯀꯤ ꯂꯩꯁꯅꯥꯅ ꯂꯩꯍꯧꯕ ꯃꯐꯝ ꯑꯗꯨ ꯇꯥꯛꯂꯝꯃꯤ꯫ ꯆꯤꯡꯂꯦꯝꯕꯁꯨ ꯍꯧꯒꯠꯂꯒ ꯂꯩꯁꯅꯥꯅ ꯀꯧꯔꯤꯕ ꯑꯗꯣꯝꯗ ꯂꯥꯛꯏ꯫ ꯁꯣꯝꯗꯅ ꯂꯩꯁꯅꯥꯗꯨ ꯀꯩ ꯍꯥꯏꯁꯤꯒꯦ ꯈꯜꯂꯤ꯫ ꯆꯤꯡꯂꯦꯝꯕꯅ ꯇꯨꯡꯂꯣꯝꯗꯒꯤ, "ꯀꯩ, ꯑꯩ ꯀꯧꯕ꯭ꯔꯣ?" ꯂꯩꯁꯅꯥ ꯃꯃꯥꯏ ꯁꯠ ꯑꯣꯟꯊꯣꯔꯛꯏ꯫ ꯆꯤꯡꯂꯦꯝꯕ ꯂꯩꯁꯅꯥ ꯎꯕꯗ ꯉꯛꯅ ꯌꯦꯡꯂꯒ, "ꯅꯪ ꯀ?" ꯂꯩꯁꯅꯥꯅ, "ꯌꯥꯝꯕꯣ, ꯋꯥꯔꯤ ꯑꯔꯨꯕ ꯑꯃꯇ ꯁꯥꯟꯅꯁꯦ꯫ ꯑꯩ ꯗꯥ ꯕꯤꯀꯤꯒꯤ ꯃꯆꯟꯁꯤꯡꯗꯨꯅꯦ꯫" ꯆꯤꯡꯂꯦꯝꯕꯗꯨ ꯂꯩꯁꯅꯥꯁꯤ ꯌꯥꯏꯐꯕꯤꯒꯤ ꯃꯅꯥꯎꯄꯤꯅꯦ ꯍꯥꯏꯕ ꯈꯪꯂꯦ꯫ ꯆꯤꯡꯂꯦꯝꯕꯅ ꯋꯥ ꯉꯥꯡꯒꯦ ꯇꯧꯔꯤꯉꯩꯗ ꯀꯦꯃꯦꯔꯥꯃꯦꯟ ꯑꯗꯨꯅ ꯃꯤ ꯂꯥꯛꯑꯦꯅ ꯀꯧꯔꯛꯏ꯫ ꯂꯩꯁꯅꯥꯅ, "ꯌꯥꯝꯕꯨꯡ, ꯌꯥꯗ꯭ꯔꯗꯤ ꯅꯝꯕꯔ ꯑꯣꯏꯅ ꯄꯤꯔꯝꯃꯣ, ꯑꯩ ꯋꯥꯁꯦ ꯐꯖꯅ ꯁꯥꯟꯅꯕ ꯄꯥꯝꯃꯤ꯫" ꯆꯤꯡꯂꯦꯝꯕꯁꯨ ꯃꯥꯒꯤ ꯀꯥꯔꯗ ꯑꯃ ꯂꯧꯊꯣꯛꯇꯨꯅ ꯄꯤꯔꯒ, "ꯁꯦ, ꯑꯗꯣ ꯑꯩ ꯌꯥꯗ꯭ꯔꯦ, ꯅꯣꯡꯃ ꯐꯖꯅ ꯁꯥꯟꯅꯁꯦ꯫" ꯑꯁꯤ ꯍꯥꯏꯔꯒ ꯆꯤꯡꯂꯦꯝꯕꯁꯨ ꯆꯠꯈ꯭ꯔꯦ꯫ ꯂꯩꯁꯅꯥꯁꯨ ꯊꯣꯛꯂꯛꯏ꯫ ꯑꯦꯂꯦꯛꯁꯀ ꯑꯟꯖꯂꯤꯒꯗꯨ ꯃꯥꯕꯨ ꯉꯥꯏꯔꯒ ꯂꯩꯔꯝꯃꯤ꯫ ꯑꯟꯖꯂꯤꯅ, "ꯀꯩ ꯍꯥꯏꯅꯩꯅꯣ?" ꯂꯩꯁꯅꯥꯗꯨ ꯑꯟꯖꯂꯤꯗ ꯌꯦꯡꯂꯒ, "ꯎꯅꯔꯛꯇ꯭ꯔꯦꯗ, ꯁꯨꯝ ꯎꯅꯤꯡ ꯇꯧꯅꯦ꯫" ꯑꯦꯂꯦꯛꯁꯅ, "ꯏ, ꯑꯩꯗꯤ ꯋꯥꯔꯨꯕꯒ ꯍꯥꯏꯗꯧ ꯃꯥꯜꯂꯨꯔꯦ꯫" ꯂꯩꯁꯅꯥ ꯅꯣꯛꯁꯤꯟꯅꯩ꯫ "ꯑꯟꯖꯂꯤ, ꯆꯠꯂꯁꯤꯔꯥ?" "ꯍꯣꯏ, ꯗꯗꯥ, ꯑꯩꯈꯣꯏ ꯆꯠꯂꯒꯦꯀꯣ, ꯊꯦꯡꯈ꯭ꯔꯅꯤꯕ꯫" ꯑꯦꯂꯦꯛꯁꯁꯨ ꯅꯣꯛꯐꯦꯠ ꯇꯧꯅ, "ꯎꯝ, ꯆꯠꯂꯣ, ꯆꯠꯂꯣ꯫" ꯑꯟꯖꯂꯤꯒ ꯂꯩꯁꯅꯥꯒꯁꯨ ꯃꯌꯨꯝꯗ ꯍꯜꯂꯛꯏ꯫ ꯌꯥꯏꯐꯕꯤꯗꯨ ꯊꯕꯛ ꯍꯜꯂꯕ ꯐꯥꯎꯕ ꯂꯩꯁꯅꯥ ꯍꯜꯂꯛꯇꯕ ꯑꯗꯨꯗ ꯃꯥꯡꯒꯣꯟꯗ ꯐꯝꯂꯒ ꯂꯩꯔꯝꯃꯤ꯫ ꯂꯩꯁꯅꯥ ꯆꯪꯂꯛꯄ ꯎꯕꯗ ꯌꯥꯏꯐꯕꯤꯅ, "ꯑꯕꯦ, ꯀꯥꯏ ꯆꯠꯂꯨꯒꯦ? ꯁ꯭ꯀꯨꯜ ꯊꯥꯕ ꯃꯇꯝꯗꯤ ꯄꯨꯡ 3ꯗ ꯊꯥꯕ ꯅꯠꯇ꯭ꯔꯣ?" ꯂꯩꯁꯅꯥ ꯈꯨꯝꯐꯝ ꯈꯪꯗ꯭ꯔꯗꯨꯅ ꯑꯣꯏꯗꯕ ꯉꯥꯡꯂꯛꯏ꯫ "ꯆꯤꯆꯦ, ꯑꯟꯖꯂꯤꯒ ꯄꯨꯟꯅ ꯏꯃꯥꯟꯅꯕꯤ ꯑꯃꯗꯩ ꯂꯥꯏꯔꯤꯛ ꯑꯃ ꯋꯥꯏꯔꯨꯕꯅꯦ꯫ ꯑꯗ ꯃꯣꯏꯗ ꯆꯥ ꯀꯩꯀꯥ ꯊꯛꯈ꯭ꯔꯣꯅ ꯇꯧꯔꯒ ꯂꯩꯔꯨꯔꯕ꯫" ꯌꯥꯏꯐꯕꯤꯗꯨ ꯂꯩꯁꯅꯥꯗ ꯍꯥꯏꯐꯦꯠ ꯌꯦꯡꯂꯒ, "ꯎꯝ, ꯐꯔꯦ, ꯆꯪꯉꯣ ꯑꯗꯨꯗꯤ, ꯊꯕꯛ ꯑꯃ ꯑꯃ ꯌꯥꯎꯁꯤꯜꯂꯛꯑꯣ꯫" ꯂꯩꯁꯅꯥꯁꯨ ꯍꯣꯏ ꯍꯥꯏꯔꯒ ꯆꯪꯈ꯭ꯔꯦ꯫ ꯁꯣꯝꯗꯅ ꯆꯤꯡꯂꯦꯝꯕ ꯇꯁꯦꯡꯅ ꯃꯁꯥ ꯑꯗꯨ ꯂꯩꯇꯥꯐꯝ ꯈꯪꯗ꯭ꯔꯦ꯫ ꯁꯨꯇꯤꯡꯁꯨ ꯃꯁꯥ ꯅꯨꯡꯉꯥꯏꯇ꯭ꯔꯦ ꯍꯥꯏꯔꯒ ꯂꯣꯏꯁꯤꯜꯂꯦ꯫ ꯔꯤꯀꯤꯒ ꯑꯦꯂꯦꯛꯁꯀ ꯄꯨꯟꯅ ꯃꯈꯣꯏ ꯑꯍꯨꯝ ꯍꯜꯂꯛꯏ꯫ ꯏꯕꯦꯌꯥꯏꯗꯨ ꯃꯆꯥ ꯂꯥꯛꯄꯒꯤ ꯃꯈꯣꯜ ꯇꯥꯕꯗ ꯊꯣꯛꯂꯛꯏ꯫ ꯆꯤꯡꯂꯦꯝꯕꯁꯨ ꯒꯥꯔꯤꯗꯩ ꯀꯨꯝꯊꯔꯛꯑꯒ ꯆꯪꯂꯛꯏ꯫ ꯏꯕꯦꯌꯥꯏꯅ, "ꯁꯅꯥ, ꯍꯜꯂꯛꯑꯕꯣ?" ꯆꯤꯡꯂꯦꯝꯕ ꯇꯞꯅ, "ꯍꯣꯏ, ꯃꯥꯁꯦ꯫" "ꯐꯔꯦ, ꯐꯔꯦ꯫ ꯑꯗꯣ ꯅꯪꯒꯤ ꯕꯥꯔꯗꯦꯒꯤ ꯀꯦꯛꯇꯣ ꯍꯌꯦꯡ ꯅꯪ ꯀꯀꯥ ꯆꯥꯎꯕꯅ ꯆꯠꯄꯗ ꯂꯩꯍꯜꯂꯛꯑꯣ꯫" "ꯃꯥꯁꯦ, ꯑꯩ ꯕꯥꯔꯗꯦꯒ ꯇꯧꯅꯤꯡꯗ꯭ꯔꯦꯗ꯫ ꯌꯥꯝꯕꯨꯡ ꯌꯥꯎꯔꯔꯣꯏ, ꯑꯗꯨꯅ ꯇꯜꯂꯦ꯫" ꯑꯁꯤ ꯍꯥꯏꯔꯒ ꯆꯤꯡꯂꯦꯝꯕ ꯏꯃꯨꯡꯗ ꯆꯪꯈ꯭ꯔꯦ꯫ ꯑꯦꯂꯦꯛꯁꯀ ꯔꯤꯀꯤꯒꯁꯨ ꯆꯪꯂꯛꯏ꯫ ꯏꯕꯦꯌꯥꯏꯅ, "ꯏꯕꯨꯡꯉꯣ ꯑꯦꯂꯦꯛꯁ, ꯅꯣꯏ ꯑꯅꯤꯁꯨ ꯁꯤꯗ ꯂꯩꯗꯣꯏꯔꯥ?" ꯑꯦꯂꯦꯛꯁꯀ ꯔꯤꯀꯤꯒ ꯄꯨꯟꯅ, "ꯍꯣꯏ, ꯃꯥꯁꯤ꯫" "ꯐꯔꯦ, ꯐꯔꯦ, ꯂꯩꯔꯣ꯫ ꯑꯗꯣ ꯅꯣꯏ ꯁꯥꯔꯁꯦ ꯀꯧꯔꯒ ꯄꯨꯟꯅ ꯆꯥꯛꯇꯣ ꯆꯥꯃꯤꯟꯅꯔꯣꯀꯣ꯫ ꯃꯥꯁꯦ ꯃꯊꯟꯇꯗꯤ ꯆꯥꯛ ꯆꯥꯎ ꯌꯥꯗꯕꯅꯦ꯫" "ꯍꯣꯏ, ꯃꯥꯁꯤ꯫" ꯆꯤꯡꯂꯦꯝꯕ ꯃꯥꯒꯤ ꯀꯥꯗ ꯆꯪꯂꯒ ꯊꯣꯡ ꯂꯣꯟꯁꯤꯜꯂꯤ꯫ ꯑꯗꯨꯒ ꯃꯁꯥ ꯑꯗꯨ ꯐ꯭ꯔꯦꯁ ꯑꯣꯏꯊꯣꯛꯑꯒ ꯐꯃꯨꯡꯗ ꯍꯤꯞꯂꯒ ꯂꯩ꯫ ꯋꯥꯈꯜꯗꯁꯨ, "ꯀꯩ ꯑꯣꯏꯗꯣꯏꯅꯣ ꯈꯪꯗꯦ ꯃꯥꯅ ꯍꯥꯏꯗꯣꯏꯁꯦ꯫ ꯐꯣꯟꯁꯦ ꯐꯠ ꯇꯧꯔꯛ ꯌꯥꯕꯅꯦ꯫ ꯑꯩꯁꯨꯕ ꯃꯥꯏ ꯅꯝꯕꯔ ꯑꯣꯏꯅ ꯂꯧꯔꯝꯗꯧꯅꯦ꯫ ꯑꯁ!" ꯇꯟꯖꯥ ꯑꯗꯨꯗ ꯊꯣꯡꯖꯤꯟꯗ ꯑꯦꯂꯦꯛꯁꯅ ꯊꯣꯡ ꯊꯤꯜꯂꯒ, "ꯁꯥꯔ, ꯁꯥꯔ!" ꯆꯤꯡꯂꯦꯝꯕꯗꯨ ꯊꯣꯡ ꯍꯥꯡꯗꯣꯔꯛꯏ꯫ "ꯀꯩ ꯍꯥꯏꯒꯦ?" "ꯁꯥꯔ, ꯆꯥꯛ ꯆꯥꯅꯕ ꯁꯤꯜꯂꯝꯃꯦ꯫ ꯑꯩ ꯉꯁꯤꯗꯤ ꯄꯨꯛ ꯏꯊꯟ ꯊꯜꯂꯦ, ꯆꯥꯅꯤꯡꯗ꯭ꯔꯦ꯫" ꯑꯦꯂꯦꯛꯁ ꯋꯥ ꯃꯈꯥ ꯇꯥꯕ ꯉꯝꯗ ꯇꯨꯃꯤꯟꯅ ꯊꯣꯛꯈ꯭ꯔꯦ꯫ ꯆꯤꯡꯂꯦꯝꯕꯁꯨ ꯇꯧꯐꯝ ꯈꯪꯗ ꯐꯣꯟ ꯑꯗꯨꯗ ꯐꯣꯟ ꯇꯧꯔꯛꯀꯗ꯭ꯔꯥ ꯍꯥꯏꯅ ꯑꯗꯨꯃꯛ ꯌꯦꯡꯂꯒ ꯂꯩꯈ꯭ꯔꯦ꯫ ꯁꯣꯝꯗꯅ ꯂꯩꯁꯅꯥꯒ ꯌꯥꯏꯐꯕꯤꯒꯁꯨ ꯆꯥꯛ ꯇꯣꯛꯂꯗꯨꯅ ꯐꯃꯨꯡꯗ ꯆꯪꯅꯈ꯭ꯔꯦ꯫ ꯂꯩꯁꯅꯥꯁꯨ ꯐꯃꯨꯡꯗ ꯐꯝꯂꯒ ꯂꯥꯏꯔꯤꯛ ꯉꯥꯏꯍꯥꯛ ꯄꯥꯔꯒ ꯋꯥꯔꯗꯨꯅ ꯇꯨꯝꯊꯈ꯭ꯔꯦ꯫ ꯊꯦꯡꯂꯕ ꯐꯥꯎꯕ ꯌꯥꯏꯐꯕꯤꯗꯤ ꯇꯨꯝꯕ ꯌꯥꯔꯝꯗꯦ꯫ ꯆꯤꯡꯂꯦꯝꯕꯁꯨ ꯇꯧꯐꯝ ꯈꯪꯗ꯭ꯔꯗꯨꯅ ꯌꯥꯏꯐꯕꯤꯗ ꯃꯦꯁꯦꯖ ꯊꯥꯔꯛꯑꯝꯃꯤ꯫ "ꯊꯣꯏꯊꯣꯏ꯫" ꯌꯥꯏꯐꯕꯤ ꯃꯦꯁꯦꯖ ꯑꯗꯨ ꯎꯕꯗ ꯃꯁꯥ ꯑꯗꯨ ꯍꯥꯏꯐꯝ ꯈꯪꯗ ꯑꯋꯥꯕ ꯑꯃ ꯐꯥꯎꯏ꯫ ꯃꯦꯁꯦꯖ ꯑꯗꯨ ꯍꯟꯗꯦ, ꯑꯗꯨꯃꯛ ꯂꯩ, ꯑꯃꯨꯛꯀꯁꯨ ꯊꯥꯖꯤꯜꯂꯛꯏ꯫ "ꯊꯣꯏꯊꯣꯏ, ꯅꯪꯅ ꯑꯩꯉꯣꯟꯗ ꯆꯩꯅꯥ ꯍꯟꯖꯤꯟ ꯍꯟꯖꯤꯟ ꯄꯤꯔꯤꯁꯦ ꯀꯩꯒꯤꯅꯣ? ꯑꯩꯅ ꯅꯐꯝꯗ ꯀꯩ ꯂꯥꯟꯈ꯭ꯔꯒꯦ? ꯅꯐꯝꯗ ꯑꯩꯅ ꯂꯥꯟꯈꯤꯕ ꯌꯥꯎꯔꯕꯁꯨ ꯑꯩꯕꯨ ꯑꯃꯨꯛꯇꯗꯤ ꯉꯥꯛꯄꯤꯌꯨ꯫ ꯑꯩ ꯅꯪ ꯌꯥꯎꯗꯅ ꯍꯤꯡꯕ ꯉꯝꯂꯣꯏ꯫" ꯌꯥꯏꯐꯕꯤ ꯍꯟꯗꯛꯁꯨ ꯍꯟꯗꯦ, ꯃꯄꯤ ꯏꯔꯥ ꯆꯦꯟꯅ ꯑꯗꯨꯃꯛ ꯌꯦꯡꯂꯒ ꯂꯩ꯫ ꯆꯤꯡꯂꯦꯝꯕ ꯑꯃꯨꯛꯁꯨ ꯊꯥꯖꯤꯜꯂꯛꯏ꯫ "ꯃꯦꯁꯦꯖ ꯔꯤꯄ꯭ꯂꯥꯏ ꯄꯤꯔꯛꯑꯣ, ꯊꯣꯏꯊꯣꯏ, ꯑꯩ ꯋꯥꯏꯌꯦ꯫" ꯍꯟꯗꯛꯇꯤ ꯌꯥꯏꯐꯕꯤ ꯔꯤꯄ꯭ꯂꯥꯏ ꯑꯃ ꯍꯜꯂꯝꯃꯤ꯫ "ꯑꯩꯅ ꯊꯥꯈꯤꯕ ꯗꯦꯠꯇꯣ ꯑꯗꯨꯗ ꯑꯩ ꯍꯥꯏꯒꯦ, ꯃꯦꯁꯦꯖ ꯍꯟꯖꯤꯟ ꯍꯟꯖꯤꯟ ꯊꯥꯒꯅꯨ꯫" ꯔꯤꯄ꯭ꯂꯥꯏ ꯑꯗꯨ ꯄꯤꯔꯒ ꯐꯣꯟ ꯑꯗꯨ ꯑꯣꯐ ꯊꯝꯈ꯭ꯔꯦ꯫ ꯑꯗꯨꯒ ꯃꯈꯣꯟꯗꯤ ꯊꯣꯛꯇ ꯋꯥꯅ ꯑꯇꯤꯌꯥ ꯊꯛꯇ ꯌꯦꯡꯈꯠꯇꯨꯅ ꯃꯆꯤꯟ ꯑꯅꯤꯗꯨ ꯆꯤꯛꯁꯤꯟꯅꯗꯨꯅ, "ꯃꯃꯥ, ꯕꯕꯥ, ꯑꯩ ꯀꯔꯝꯅ ꯈꯥꯡꯗꯨꯅ ꯂꯩꯌꯨ ꯍꯥꯏꯕꯅꯣ? ꯀꯨꯏꯔꯦꯀꯣ ꯃꯃꯥ ꯕꯕꯥꯒꯤ ꯁꯛꯇꯝ ꯎꯗꯕ꯫ ꯃꯤ ꯐꯠꯇ, ꯅꯣꯏꯒꯤ ꯂꯥꯡꯗ ꯏꯃꯥ ꯏꯄꯥꯕꯨ ꯃꯥꯡꯍꯟꯈ꯭ꯔꯕꯁꯨ ꯑꯩꯅ ꯅꯣꯏꯒꯤ ꯅꯊꯛꯇ ꯂꯃꯟ ꯈꯨꯝꯗꯅ ꯇꯣꯛꯑꯣꯏ꯫ ꯅꯣꯏꯕꯨ ꯑꯩꯅ ꯐꯪꯅꯕ ꯊꯤꯗꯨꯅ ꯂꯃꯟ ꯁꯣꯏꯗꯅ ꯈꯨꯝꯒꯅꯤ꯫" ꯃꯄꯤꯁꯤꯡꯗꯨ ꯇꯩꯊꯣꯛꯏ, ꯑꯗꯨꯕꯨ ꯄꯤꯔꯥꯡ ꯃꯍꯥꯛꯇꯤ ꯂꯦꯞꯄꯨ ꯍꯥꯏꯕ ꯌꯥꯗꯦ꯫ "ꯑꯩꯅ ꯐꯠꯇ ꯅꯨꯡꯗ ꯊꯣꯛꯂꯒꯅ ꯑꯕꯦꯅ ꯀꯝꯗꯧꯕ? ꯍꯥ? ꯃꯥꯅ ꯃꯇꯤꯛ ꯆꯥꯕ ꯃꯤ ꯑꯃ ꯑꯣꯏꯗ꯭ꯔꯤ ꯐꯥꯎꯕ ꯑꯩ ꯐꯠꯇꯕ ꯋꯥꯈꯜ ꯈꯟꯕ ꯌꯥꯗꯦ꯫" ꯑꯁꯨꯝꯅ ꯌꯥꯏꯐꯕꯤꯗꯨ ꯀꯞꯄꯒ ꯑꯗꯨꯃꯛ ꯂꯩꯈ꯭ꯔꯦ꯫ ꯁꯣꯝꯗ ꯆꯤꯡꯂꯦꯝꯕꯁꯨ ꯃꯦꯁꯦꯖ ꯑꯗꯨ ꯄꯥꯔꯒ ꯋꯥꯅ ꯈꯥꯡꯖꯩ꯫ "ꯊꯣꯏꯊꯣꯏ, ꯑꯩꯒꯤ ꯏꯔꯥꯜꯁꯦ ꯈꯪꯗ꯭ꯔꯦ꯫ ꯑꯩꯅ ꯅꯪꯒꯤ ꯄꯦꯟꯗꯅꯕ ꯀꯩꯗꯧꯈ꯭ꯔꯕꯒꯦ ꯍꯥꯏꯕ ꯑꯩ ꯈꯪꯗ꯭ꯔꯦ꯫" ꯅꯨꯃꯤꯠ ꯅꯤꯅꯤ ꯍꯧꯈ꯭ꯔꯦ꯫ ꯆꯤꯡꯂꯦꯝꯕꯗꯨ ꯁꯨꯇꯤꯡ ꯃꯐꯝꯗ ꯂꯩ꯫ ꯇꯟꯖꯥ ꯑꯗꯨꯗ ꯃꯉꯣꯟꯗ ꯀꯣꯜ ꯑꯃ ꯂꯥꯛꯏ꯫ ꯆꯤꯡꯂꯦꯝꯕꯅ ꯌꯦꯡꯂꯨꯕꯗ ꯅꯝꯕꯔ ꯑꯗꯨ ꯁꯦꯞ ꯂꯩꯇꯕ ꯑꯗꯨꯗ ꯂꯩꯁꯅꯥ ꯃꯥꯟꯕꯩ ꯄꯥꯏꯔꯝꯃꯤ꯫ ꯅꯝꯕꯔ ꯈꯪꯗꯕꯁꯤ ꯄꯥꯏꯗꯕꯅꯤ꯫ ꯑꯗꯨꯕꯨ ꯂꯩꯁꯅꯥ ꯑꯣꯏꯔꯕꯣꯏ ꯈꯜꯂꯗꯨꯅ ꯄꯥꯏꯈꯠꯂꯛꯏ꯫ "ꯍꯜꯂꯣ?" ꯐꯣꯟ ꯑꯗꯨꯗꯩ ꯅꯨꯄꯥ ꯑꯃꯅ, "ꯁꯣꯝ ꯆꯤꯡꯂꯦꯝꯕ ꯅꯠꯇ꯭ꯔꯣ? RK ꯆꯤꯡꯂꯦꯝꯕ?" ꯆꯤꯡꯂꯦꯝꯕ ꯉꯛꯅ, "ꯎꯝ, ꯃꯥꯅꯦ꯫ ꯀꯅꯥ?" ꯅꯨꯄꯥ ꯑꯗꯨꯅ, "ꯅꯪꯒꯤ ꯅꯃꯥ ꯑꯃꯗꯤ ꯅꯄꯥꯕꯨ ꯀꯟꯅꯤꯡꯂꯕꯗꯤ ꯑꯩꯅ ꯊꯥꯈꯤꯕ ꯂꯣꯀꯦꯁꯟ ꯑꯗꯨꯗ ꯂꯨꯄꯥ ꯂꯥꯈ 10 ꯄꯨꯔꯒ ꯂꯥꯛꯑꯣ꯫ ꯀꯩꯒꯨꯝꯕ ꯂꯥꯛꯇ꯭ꯔꯕ, ꯑꯩꯈꯣꯏꯕꯨ ꯋꯥꯔꯧꯒꯅꯨ꯫" ꯑꯁꯤ ꯍꯥꯏꯔꯒ ꯀꯣꯜ ꯊꯝꯈ꯭ꯔꯦ꯫ ꯆꯤꯡꯂꯦꯝꯕ ꯄꯥꯈꯠꯅ ꯂꯣꯀꯦꯁꯟ ꯑꯗꯨꯗ ꯌꯦꯡꯂꯒ ꯂꯩꯔꯤꯕ ꯃꯌꯥꯝ ꯑꯗꯨꯗ ꯀꯔꯤꯁꯨ ꯍꯥꯏꯗ ꯄꯥꯈꯠꯅ ꯂꯥꯛꯏ꯫ ꯅꯧꯅ ꯁꯥꯕ ꯌꯨꯝꯅꯤ, ꯃꯤꯁꯨ ꯀꯅꯥꯝꯇ ꯂꯩꯕ ꯎꯗꯦ꯫ ꯒꯦꯠꯁꯨ ꯍꯥꯡꯕ ꯑꯗꯨꯗ ꯆꯤꯡꯂꯦꯝꯕ ꯐꯠ ꯊꯧꯖꯤꯜꯂꯤ꯫ ꯑꯗꯨꯒ ꯍꯥꯊꯨ ꯍꯥꯊꯨ ꯆꯪꯂꯛꯏ꯫ ꯊꯣꯡ ꯑꯗꯨ ꯍꯥꯡꯂꯒ ꯆꯪꯂꯛꯏ꯫ ꯃꯩ ꯏꯃꯝ ꯃꯝꯃꯤ꯫ ꯆꯤꯡꯂꯦꯝꯕꯅ ꯀꯧꯏ, "ꯀꯅꯥꯅꯣ? ꯅꯔꯩ ꯂꯩꯔꯗꯤ ꯏꯃꯥꯡꯗ ꯊꯣꯛꯂꯛꯑꯣ꯫" ꯉꯥꯏꯍꯥꯛꯇꯤ ꯄꯨꯡꯆꯤꯛ ꯆꯤꯛꯏ꯫ ꯁꯦꯀꯦꯟ 5ꯃꯨꯛ ꯂꯩꯔꯒ ꯃꯩꯗꯨ ꯐꯠ ꯊꯥꯜꯂꯛꯏ꯫ ꯆꯤꯡꯂꯦꯝꯕ ꯃꯃꯤꯠ ꯂꯥꯎꯊꯣꯛꯑꯒ ꯌꯦꯡꯉꯤ꯫ ꯃꯃꯥꯡꯗ ꯅꯨꯄꯥ ꯑꯃ ꯂꯦꯞꯄꯒ ꯂꯩꯔꯝꯃꯤ꯫ ꯆꯤꯡꯂꯦꯝꯕ ꯆꯤꯡꯅꯅ, "ꯅꯪ ꯀꯅꯥꯅꯣ?" ꯅꯨꯄꯥ ꯑꯗꯨ ꯃꯥꯏ ꯑꯣꯟꯊꯣꯔꯛꯏ꯫ "ꯁꯔꯄ꯭ꯔꯥꯏꯖ!"